ꯃꯀꯣꯛꯇꯩ ꯆꯥꯔꯣꯏ ꯆꯥ ꯅꯣꯡꯅꯦ ꯁꯦ ꯃꯀꯣꯛꯇꯒꯤ बेंदी हाथ तो चलो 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 बे मिनी टिंग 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 जिंदगी सी जा पुला पुला सुला अया या था जा था ते नुमित फजदे हाय अहान ममक्तदा मैम पुमना मपुई कोरोना खुरमजरी तुगाई चैनल सिदा मैम मुद्राम नोकजरी अखोई की काज जो जो सुमाइन लो शिदो लेरी सुमाइना मनुंग जे अखोई की केनो तो अहान मा अखोई फुटिन कक्पा हाइबदो तुमाइना ओइबगी अदो मैम नुंगाइरिको अदुम आइजे सुमाइना वा ngang कुइरे इंट्रो वीडियो दा आइगी ब्लॉग की कईगिनो हाय कांदा मतम सु फंगीद्रबको ममांगदा अदुम मेमोरी की ओइना आई ब्लॉग मैम नि थागतले अदो मैम अदुम येंगबी अदो आइसाम हरावे अदो मैम अदुम येंगबीबदो अदो आइगी महाराष्ट्र की ब्लॉग अदैदे अदुगुम्बा आइने मेमोरी ओइबा शूटिंग तौरुबगी दैदि बर्थडे की केकागे अदुमाइना मैम नि थागतपने थागतलगसो आई सुमाइना इंट्रो वीडियो दे आई नम हापट्रबनेबको अदो आई ngasi हापचरबने ngasi मैम लोन लोग्रे मैम की ब्लॉग मैम मेमोरी की अदुम थागतपने पंगथादको अदो सैदी आइसदुम सुमाइना इंट्रो की से दुम गांगा खोलागा अदुम तौरानी अदो मैम अदुम येंगबियो आइगी ब्लॉग से अदुगा केनो तौबने ngasi की ब्लॉग सिना कमाइन तौगदगे हाय कांदा अखोइना शूटिंग चटपा कान रिजॉर्ट अम खक की माई सराउंडिंग के कागे को अखोइना कोइरुबदो ममयाइदा हिदा तोंगा अदुगुम्बा खरा हापक्के अदुगा माई मफम युम के कादा याम फजाबनेबको अदुदुम येंगबियो अदुगा अखोइ युम सिगी पेन तौबदो सिगी हौरेबको आइगी सी सॉरी सी से आइगी का ओइदोइने से उपु के कई थम माइना तौसनै तौरगा लैरिसे सिगी रूम हाइदे मेक ओवर की सुनमाइना नमक्के आई अदो असोम नाकन की सिदी मम्मे लोइना सो खोइ बा खोइ का सिदी अदो सिगी अहान बकोइना थाबा होरकपदो अहान बदो दुसु हापक्के अदुगा पुरा रूम ट्रांसफॉर्मेशन तौरकपदो आइगी का मा फजना फमु के कई फजना थम्मगा तौबत सेमकपदो अदुसु आई हापक्के अदुम अदुना नेक्स्ट ब्लॉग तो अरने हंदक किसी ओइररोय अदो अदुम ब्लॉग से मखा ताना अदुम येंगमिनरसी आई वाय ngangaroge ngasigi oina ado ngasigi sum memory blog ti oidoine bako ado akoina chatluba myam do adu phajabado dum yengminasi myam let's go ब्लॉग से येंद्रिंगेगी ममांगदा सिदा तो उचेक अमा सिदा लेरिसे से अखोइना दुख थाबगी चिंग लाइदा सूर्यदेवदा चिंग कटपदो अदो माजे चाइबको अदो याम नुंगसिद्रेंगो अदो आइना दुम नम हौबने दुम आई मांगोंदा लेरिंगेदा मा समाइना पाइधर चाइ अखोइ साम नेम अमा फमम खकने हाइदि ग्राउंड फ्लोर साम नेमेबा बिल्डिंग लेरगको अदो मा पाइधर चाइ कमाइना पाइधर नोइसु खंगदे दो उचेक सिगी ममिंग खंगबा यारदि कमेंदा हाइबिरो नुंदे नुशिबने माना चाय मोग से तो ममांगी ब्लॉग तसु यावबतो हेलन थोइदि मचाने हाय तारे मादे को मचाइ ता मिनी गवेबको दा नुशिबने द टिंग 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 चलखिने याम नुशिबने मा दो स्माइल लुम पिक्तोइने हाय मोइगी जात से अदुका मा हिदा का बसुं हान चकलुबदो दुना अदुगी ममांगी वीडियो ओइदने सिजना नाबा हौरकपगे हाय तारे कितंग कितंग को जगे से बेंदी हाथ तो चलो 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 बे मिनी टिंग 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 जिंदगी सी जा पुला पुला मफम जा नंग मिंजे जा काय चखा गया उसले अया लो नंगे थे लदी दोगान बगा सिदा नंगे सिगी कदाय चखरे नंगे फजबदा दा सिजा दु थेतकनी सि थेतोइबा सिदा मांग सिदा काय दा लीला यावबा लीला पार्टी रोन मसक फजबा हाय चनगनी हचन देदा हादा बिना थेलवे अमा आई कइनो निसंगे असिदा मन थेतकुम तौनी येंगमिनसे आई अदगी चमिना रो अखोय फाव मी दिनदि होय खरा कियो आई हो कियो तौवेबा सादि बुतम न मानद्रा बुद्रा सियाना मी सादि नंबर यार इसे तू असे ओइदा लैरे
ꯅꯪꯅ ꯑꯣꯏꯔꯤꯁꯦ ꯅꯪꯁꯦ ꯃꯥꯅꯤ ꯊꯦꯜꯂꯛꯀꯅꯤ ꯊꯦꯜꯂꯛꯀꯅꯤ ꯁꯣꯏꯗꯅ ꯊꯦꯜꯂꯛꯀꯅꯤ ꯕꯨꯠꯁꯦ ꯁ꯭ꯋꯥꯏꯗ ꯅꯝ ꯌꯥꯔꯅꯤ ꯆꯠꯂꯨꯕꯒ ꯅꯪ ꯌꯥꯝ ꯀꯟꯅ ꯆꯦꯜꯂꯤꯀꯣ ꯑꯣꯠꯂꯤꯁꯤꯗꯤ ꯉꯥ ꯂꯩꯗꯥꯏꯅꯦ ꯁꯤꯁꯦ ꯊꯣꯛꯂꯛꯇ꯭ꯔꯦ ꯉꯥꯗꯤ ꯆꯠꯇ꯭ꯔꯦ ꯆꯠꯇ꯭ꯔꯦ ꯂꯥꯛꯀꯅꯤ ꯅꯪ ꯀꯣꯏꯔꯨꯁꯤꯔ ꯁꯣꯝ ꯅꯥꯀꯜꯂꯣꯝꯗ ꯅꯝꯃꯦ ꯚꯤꯗꯤꯑꯣꯕꯨꯗꯤ ꯅꯪ ꯅꯊꯟꯗ ꯑꯣꯠꯄ ꯌꯥꯕ꯭ꯔꯥ ꯁꯤ ꯄꯨꯈ꯭ꯔꯤꯁꯦ ꯂꯨꯏꯌꯦꯅ ꯍꯥꯏꯕ ꯅꯪ ꯇꯥꯛꯇ꯭ꯔꯥ ꯍꯥꯏꯗꯣ ꯐꯣꯟꯁꯦ ꯇꯥꯁꯟꯈ꯭ꯔꯕ ꯊꯤ ꯌꯥꯝꯅ ꯈꯨꯠꯇꯣ ꯈꯨꯠ ꯊꯥꯖ ꯊꯥꯔꯗꯤ ꯅꯨꯃꯤꯠ ꯁꯤ ꯄꯨꯔꯤꯁꯦ ꯌꯥꯝ ꯊꯤꯕ꯭ꯔꯥ ꯑꯗꯨꯃꯥꯏꯅ ꯂꯩꯌꯣ ꯁꯨꯃꯥꯏꯅ ꯂꯩꯌꯣ ꯑꯌꯥ 1 2 3 ꯐꯣꯟ ꯅꯝꯃꯤꯌꯣ ꯁꯅꯥꯔꯩꯁꯦ ꯐꯖꯗ꯭ꯔꯥ ꯑꯁ ꯅꯨꯡꯉꯥꯏ ꯌꯥꯝꯅ ꯗ꯭ꯔꯦꯁ ꯍꯣꯡ ꯂꯣꯏꯈ꯭ꯔꯕ ꯃꯣꯏ ꯑꯣ ꯀꯩꯅꯣ ꯃꯃꯤ ꯑꯃ ꯇꯥꯏꯁꯦ ꯑꯣ ꯑꯩ ꯈꯨꯕꯤꯒꯤ ꯐꯖꯩꯌꯦ ꯆꯤꯡ ꯑꯃꯒ ꯂꯩꯔꯒ ꯍꯣꯏ ꯍꯌꯦꯡꯒꯤ ꯁꯨꯇꯤꯡ ꯃꯐꯝ ꯂꯩꯔꯦ ꯕꯤꯀꯥꯁ ꯁꯤ ꯃꯊꯛꯁꯦ ꯇꯧꯔꯁꯤ ꯁꯤꯗ ꯃꯥ ꯁꯤꯅ ꯌꯨꯝ ꯅꯝꯒꯦ ꯑꯁꯃꯥꯏ ꯈꯂꯤꯗꯣ ꯌꯥꯝꯃꯩ ꯋꯥꯎ ꯃꯃꯥꯏꯒ ꯂꯩꯒꯥꯏꯕꯤꯅꯦ ꯄꯣꯁ ꯇꯥꯕꯤꯗꯣ ꯑꯩꯈꯣꯏꯒꯤ ꯌꯨꯝꯁꯦ ꯀꯣꯏꯔꯒꯦ ꯅꯪꯒꯤ ꯐꯖꯩ ꯌꯨꯝꯁꯦ ꯋꯥꯎ ꯁꯤꯗꯤ ꯌꯥꯝ ꯐꯖꯔꯦ ꯅꯨꯃꯤꯠꯅꯒ ꯇꯥꯔꯛꯄꯁꯦ ꯀꯣꯡꯉꯥꯎ ꯐꯖꯗꯣꯏ ꯀꯣꯡꯉꯥꯎꯋꯦ ꯍꯥꯏꯕ ꯑꯗꯣ ꯑꯁ ꯃꯃꯥꯏ ꯈꯨꯂꯩꯒꯁꯦ ꯌꯥꯔꯦ ꯃꯈꯥꯗ ꯂꯤꯠꯁꯤꯔ ꯁꯥꯏ ꯃꯝꯍꯟꯁꯤꯔ ꯑꯁꯤ ꯃꯈꯥ ꯂꯤꯠ ꯌꯥꯕ꯭ꯔꯣ ꯆꯠꯂꯍꯦ ꯀꯣꯛꯀ ꯄꯟꯗꯅ ꯍꯣꯏꯅꯦ ꯂꯤꯠꯁꯤꯅꯦ ꯁꯤꯁꯦ ꯑꯗꯨꯗꯤ ꯅ ꯊꯧꯔꯤ ꯍꯣꯏ ꯑꯗꯨꯅꯦ ꯑꯩꯁꯦ ꯌꯥꯔꯣꯏ ꯁꯤ ꯂꯤꯠꯄꯁꯨ ꯉꯝꯃꯔꯣꯏ ꯃꯣꯏꯁꯦ ꯑꯦꯗꯚꯔꯇꯥꯏꯁ ꯇꯧꯕꯤꯕ ꯑꯩꯈꯣꯏꯗ ꯄꯩꯁꯥ ꯄꯤꯕꯗꯤ ꯌꯥꯕꯖꯥꯠ ꯅꯠꯇ꯭ꯔꯥ Rolling, got it. Ako ang tanga leo. Yang ano haya ko na pura lengge ja. Rani bla.
ꯁꯤ ꯀꯥꯁꯤꯅꯦ ꯍꯧꯖꯤꯛ ꯄꯨꯔꯥ ꯂꯣꯏ ꯁꯦꯡꯗꯣꯛꯈ꯭ꯔꯦ ꯇꯨꯝꯊꯛ ꯁꯦꯡꯗꯣꯛꯈ꯭ꯔꯦ ꯂꯣꯏ ꯁꯦꯡꯗꯣꯛꯈ꯭ꯔꯦ ꯍꯧꯖꯤꯛ ꯁꯤ ꯍꯣꯔꯦꯟꯗꯒꯤ ꯍꯧꯔꯅꯤ ꯀꯂꯔ ꯊꯥꯖꯤꯟꯕ ꯁꯨꯃꯥꯏꯅ ꯍꯣꯔꯦꯟꯗꯒꯤ ꯍꯧꯔꯅꯤ ꯊꯥꯕ ꯁꯣꯝꯗꯅ ꯑꯃꯨꯛ ꯁꯤꯅ ꯑꯩꯒꯤꯅꯤ ꯑꯩꯒꯤꯁꯤꯁꯨ ꯁꯪꯇꯣꯛꯑꯅꯤ ꯑꯗꯨꯒ ꯑꯩꯒꯤꯁꯤꯁꯨ ꯑꯃꯨꯛ ꯊꯥꯔꯅꯤ ꯁꯤꯁꯨ ꯑꯃꯨꯛ ꯑꯗꯨꯗꯤ ꯊꯕꯛ ꯃꯌꯥꯝꯁꯦ ꯎꯄꯨ ꯃꯅꯨꯡꯗ ꯌꯥꯎꯕ ꯐꯤ ꯅꯨꯡ ꯀꯩꯀꯩ ꯂꯣꯏꯅꯃꯛ ꯂꯧꯊꯣꯛꯇꯣꯏꯅꯦ ꯇꯧꯔꯤꯁꯦ ꯑꯗꯨꯒ ꯍꯧꯖꯤꯛ ꯂꯣꯏ ꯍꯣꯡꯇꯣꯛꯑꯗ ꯐꯤ ꯃꯌꯥꯝꯁꯦ ꯐꯤ ꯃꯌꯥꯝꯁꯦ ꯂꯣꯏ ꯍꯣꯡꯇꯣꯛꯑꯅꯤ ꯃꯃꯥꯏꯁꯤꯅ ꯑꯃꯨꯛ ꯑꯣ ꯍꯥꯏꯁꯤꯗꯤ ꯀꯩ ꯍꯥꯏꯒꯦ ꯍꯥꯏꯅꯣ ꯅꯪ ꯕꯦꯛꯂꯣ ꯁ꯭ꯀꯨꯜ ꯀꯥꯅꯤꯡꯉꯦ ꯅꯪ ꯍꯥꯏꯔꯒ ꯑꯗꯨꯝ ꯂꯩ ꯍꯌꯦꯡ ꯑꯩ ꯃꯊꯪ ꯆꯍꯤꯗꯩ ꯀꯥꯔꯗꯝ ꯍꯟꯗꯛꯀꯤ ꯏꯁ ꯀꯣꯏꯁꯟꯒꯤꯒ ꯁꯤꯒꯤ ꯀꯩꯅꯣꯁꯤꯗ ꯍꯥꯞꯄꯒꯦ ꯑꯗꯨꯒ ꯁꯤꯒꯩꯁꯦ ꯐꯤꯒꯩꯁꯦ ꯂꯣꯏ ꯊꯝꯖꯤꯟꯈ꯭ꯔꯒꯦ ꯑꯗꯨꯒ ꯊꯕꯛ ꯍꯧꯗꯣꯔꯦ ꯌꯣꯟꯕ ꯅꯠꯇꯦ ꯁꯤꯠꯇ꯭ꯔꯦ ꯍꯥꯏꯌꯦ ꯃꯥꯗꯤ ꯁꯤꯠꯂꯗꯕꯅꯦ ꯁꯤꯗꯩꯗꯤ ꯌꯦꯡꯉꯣꯅꯦ ꯑꯝꯇ ꯑꯝꯇ ꯌꯦꯡꯉꯣꯅꯦ ꯆꯦꯍꯦꯔꯥꯗꯣ ꯑꯝꯇ ꯌꯦꯡꯉꯣ ꯁꯤꯠꯍꯟꯒꯦꯕꯁꯦ ꯃꯤ ꯃꯌꯥꯝ ꯉꯥꯎꯅꯗꯣꯏꯅꯦ ꯍꯥꯏꯕ ꯃꯤ ꯃꯌꯥꯝ ꯉꯥꯎꯅꯗꯣꯏꯅꯦ ꯍꯥꯏꯕ ꯀꯩꯅꯣ ꯀꯩꯁꯦ ꯂꯣꯠꯁꯨ ꯍꯧꯗꯣꯔꯦ ꯂꯥꯛꯄꯒ ꯚꯤꯗꯤꯑꯣ ꯏꯆꯦ ꯅꯪ ꯇꯧꯔꯝꯕꯗ ꯁꯨꯃꯥꯏꯅ ꯁꯤꯠꯇꯗꯅ ꯂꯩꯔꯦ ꯃꯥꯅꯦ ꯄꯨꯇꯤꯟꯒꯩꯅꯦꯃꯦ 이세가 딸 빛이 누아이라는 뭐 있다고 하리스 이세가 너무 로마 와우 시래기 깨노 상전도 봐 나트라 농아이니 하면 또 홀로 농아이니 tꯧꯒꯗꯕꯅꯤ ꯀꯩꯅꯣ ꯁꯤꯅꯦ ꯑꯍꯩꯕ ꯍꯥꯏꯁꯦ ꯅꯪ ꯀꯌꯥꯝ ꯁꯤ ꯁꯨꯃꯥꯏꯅ ꯊꯥꯕꯁꯦ ꯀꯌꯥꯝ ꯍꯩ ꯃꯁꯥꯅ ꯂꯩꯁꯦ ꯇꯥꯛꯇꯣꯏꯅꯤ ꯀꯩꯅꯣ ꯑꯩꯅ ꯇꯧꯐꯝ ꯈꯪꯗꯕ ꯌꯥꯔꯣꯏ ꯈꯪꯒꯗꯕꯅꯦ ꯇꯣ ꯃꯁꯥ ꯁꯅꯥꯁꯦ ꯌꯦꯡꯉꯣꯁꯦ ꯋꯥꯎ ꯌꯥꯝ ꯍꯩ ꯁꯤꯅ ꯃꯔꯣꯟ ꯑꯃ ꯍꯩꯅꯤꯌꯦ ꯇꯧꯔꯣ ꯏꯕꯦꯝꯃ ꯇꯧꯔꯣꯁꯦ ꯍꯣꯏ ꯇꯧꯔꯣꯁꯦ ꯇꯧꯗꯣꯔꯦ ꯃꯥ ꯇꯧꯗꯣꯔꯦ ꯍꯩꯗꯣꯔꯤꯀꯣ ꯑꯣꯖꯥ ꯐꯩꯌꯦ ꯑꯗꯨꯕꯨꯗꯤ ꯐꯩꯌꯦ ꯋꯥꯎ ꯅꯪꯁꯨ ꯇꯧꯔꯝꯃꯒꯦꯔꯥ ꯗ꯭ꯔꯦꯁ ꯍꯣꯡꯗꯣꯛꯑꯁꯨ ꯌꯥꯔꯦ ꯌꯥꯝ ꯍꯩꯌꯦ ꯌꯥꯝ ꯍꯩꯌꯦ 이마이 ꯑꯁꯤ ꯃꯊꯛꯁꯤꯗꯤ ꯀꯃꯥꯏꯅ ꯊꯥꯗꯣꯏꯅꯣ ꯃꯊꯛ ꯁꯒꯣꯜꯗꯤ ꯁꯦꯝꯍꯧꯗ꯭ꯔꯦꯅꯦꯀꯣ
ꯁꯥꯔꯤꯁꯤ ꯅꯥꯀꯟꯗ ꯅꯨꯡꯉꯥꯏꯕ꯭ꯔꯣ ꯋꯥꯕ꯭ꯔꯣ ꯑꯉꯥꯡ ꯑꯃ ꯁꯤꯠꯇ꯭ꯔꯦ ꯑꯉꯥꯡ ꯑꯃ ꯁꯤꯠꯇ꯭ꯔꯦꯀꯣ ꯁꯤꯗ ꯑꯩꯈꯣꯏꯒꯤ ꯇꯥꯕꯤꯀꯥꯁ ꯂꯣꯏꯔꯦ ꯁꯤꯝꯇ ꯈꯇꯪ ꯉꯥꯏꯔꯦ ꯂꯣꯏ ꯉꯧꯈ꯭ꯔꯦ ꯁꯥ ꯌꯥꯝ ꯅꯥꯜꯂꯗ꯭ꯔꯥ ꯊꯥꯔꯛꯑꯅꯤ ꯀꯩꯗꯧꯔꯛꯏꯅꯣꯕ ꯌꯦꯡꯉꯣ ꯌꯦꯡꯉꯣ ꯀꯩꯗꯧꯅꯣꯕ ꯌꯦꯡꯒꯦꯕ ꯑꯩꯅ ꯆꯥꯛ ꯊꯣꯡꯉꯦ ꯃꯥꯅ ꯁꯤꯗ ꯈꯪꯉꯒ ꯂꯩ ꯆꯥꯛ ꯊꯣꯡꯉꯒꯦ ꯇꯧꯅꯤ ꯊꯣꯡꯒꯦ ꯇꯧꯕ ꯅꯠꯇꯦ ꯊꯣꯡꯉꯤꯕꯅꯤ ꯑꯩꯈꯣꯏ ꯆꯥꯛꯈꯨꯝ ꯃꯊꯛꯇ ꯄꯨꯈꯠꯂꯦꯕꯀꯣ ꯑꯩꯅ ꯉꯍꯥꯟ ꯎꯠꯄꯗꯣ ꯆꯐꯨ ꯄꯥꯗ ꯑꯗꯨ ꯁꯨꯃꯥꯏꯅ ꯋꯥꯔꯤꯁꯨ ꯀꯟꯅ ꯇꯥꯔꯤ ꯑꯗꯨꯗꯨꯒ ꯁꯨꯃꯥꯏꯅ ꯇꯧꯕ ꯍꯧꯔꯤꯅꯦ ꯈꯔ ꯈꯔ ꯄꯨꯈꯠꯂꯒ ꯍꯧꯔꯦ ꯑꯩꯈꯣꯏ ꯁꯤꯗ ꯇꯨꯝꯃꯦ ꯃꯊꯛꯇ ꯇꯨꯝꯃꯦ ꯃꯈꯥꯗ ꯌꯥꯗ꯭ꯔꯕꯅꯤ나 ꯑꯗꯩꯗꯤ ꯃꯥꯅ ꯑꯩꯒꯤ ꯆꯥꯛ ꯊꯣꯡꯕꯗ ꯁꯪꯉꯤ ꯅꯝꯃꯦ ꯁꯤ ꯀꯩꯗꯧ ꯍꯥꯏꯕꯅꯣ ꯑꯣ ꯅꯪꯅ ꯑꯦꯔꯣꯄ꯭ꯂꯦꯟ ꯁꯦꯝꯗꯣꯏꯅꯤ ꯅꯪꯅ ꯑꯦꯔꯣꯄ꯭ꯂꯦꯟ ꯑꯗꯨꯔꯕ ꯑꯗꯨꯃꯥꯏꯅ ꯁꯦꯝꯗꯣꯏꯔꯕ ꯁꯦꯝꯃ ꯁꯦꯝ Yaraba. ꯈꯨꯠꯀꯁꯤꯗꯤ ꯂꯣꯏ ꯌꯦꯛꯁꯜꯂꯒ ꯇꯧꯔꯤꯁꯦ ꯂꯣꯏꯔꯦ ꯄꯨꯡ ꯂꯣꯏꯔꯦ ꯀꯩꯅꯣ ꯇꯧꯗꯧꯗ ꯉꯥꯏꯔꯦ ꯍꯥꯏꯕꯗꯤ ꯂꯥꯁꯇꯨꯗ ꯉꯥꯏꯔꯦ ꯑꯗꯨꯒ ꯔꯨꯝꯁꯦ ꯁꯦꯝꯃꯛꯑꯅꯤ ꯅꯦꯛꯁ ꯕ꯭ꯂꯣꯛꯇꯗꯤ ꯔꯨꯝ ꯁꯦꯝꯃꯛꯑꯅꯤ ꯁꯣꯏꯗꯅ ꯑꯁꯤꯅ ꯑꯩꯒꯤ ꯔꯨꯝ ꯑꯣꯏꯔꯅꯤ ꯑꯗꯩꯗꯤ ꯑꯁꯣꯝ ꯅꯥꯀꯟꯒꯤꯁꯤꯅ ꯕꯕꯥ ꯍꯣꯏꯒꯤ ꯂꯩꯔꯦ ꯃꯣꯏꯗꯨꯗꯤ ꯃꯝꯃꯦ ꯅꯝꯗ꯭ꯔꯦ ꯉꯁꯤ ꯅꯨꯡꯗꯥꯡ ꯑꯣꯏꯔꯕꯅꯤꯅ ꯑꯩꯗꯣ ꯑꯌꯨꯛꯇ ꯔꯤꯍꯔꯁꯦꯜ ꯆꯠꯄꯒꯤ ꯅꯝꯕ ꯃꯇꯝ ꯐꯪꯗꯕꯀꯣ ꯇꯁꯥꯏꯅ ꯂꯣꯏꯔꯦ ꯍꯧꯖꯤꯛꯀꯤ ꯑꯦꯟ ꯗꯦꯠꯁ ꯏꯠ ꯉꯁꯤꯒꯤꯗꯤ ꯁ꯭ꯋꯥꯏꯗ ꯂꯣꯏꯁꯤꯜꯂꯒꯦ ꯕ꯭ꯂꯣꯒꯁꯦ ꯑꯗꯣ ꯑꯩ ꯃꯊꯪꯒꯤ ꯕ꯭ꯂꯣꯒꯇꯁꯨ ꯌꯥꯝ ꯏꯟꯇꯔꯦꯁ ꯂꯩꯕ ꯚꯤꯗꯤꯑꯣ ꯄꯨꯔꯒ ꯂꯥꯛꯆꯒꯦ ꯔꯨꯝ ꯁꯦꯝꯕꯒꯤꯗꯣ ꯑꯩ ꯁꯣꯏꯗꯅ ꯃꯊꯪ ꯕ꯭ꯂꯣꯒꯇ ꯇꯧꯖꯔꯒꯦ ꯁꯤꯅ ꯏꯗꯤꯇꯤꯡ ꯆꯠꯂꯨꯕꯒꯤꯅꯦ ꯍꯧꯖꯤꯛ ꯃꯆꯥ ꯍꯣꯏ ꯔꯥꯅꯤꯕ꯭ꯂꯥ ꯍꯣꯏꯒ ꯄꯨꯂꯞꯗꯣ ꯍꯜꯂꯛꯑꯦ ꯃꯌꯥꯝ ꯅꯦꯛꯁ ꯕ꯭ꯂꯣꯒꯇ ꯊꯦꯡꯅꯔꯁꯤ